ꯌꯥꯝ ꯆꯩꯔꯥꯛ ꯀꯟꯕ꯫ ꯃꯥꯅꯅꯦ ꯀꯩꯅꯣꯁꯦ, ꯃꯥꯒꯤ ꯃꯆꯥ ꯃꯁꯨ ꯃꯌꯥꯝꯁꯦ ꯂꯝ ꯍꯦꯟꯕ ꯑꯃꯠꯇ ꯌꯥꯗꯕꯀꯣ꯫ ꯑꯗꯨꯒ ꯃꯥꯒꯤ ꯃꯆꯥꯅꯨꯄꯥ ꯑꯇꯣꯝꯕꯁꯦ, ꯃꯁꯤ ꯇꯣꯟꯗꯣꯟ ꯀꯧꯋꯦꯕꯀꯣ꯫ ꯇꯣꯟꯗꯣꯟ ꯀꯧꯕ ꯑꯉꯥꯡꯁꯦ ꯀꯃꯥꯏꯅ ꯇꯧꯒꯦꯗ, ꯃꯥꯁꯤꯅꯅꯦ, ꯃꯤꯗꯤ ꯌꯥꯝ ꯐꯕ, ꯑꯗꯨꯒ ꯅꯤꯡꯊꯧꯅ ꯌꯥꯗꯕ ꯊꯕꯛꯁꯦ ꯃꯥꯅ ꯅꯣꯡꯃ ꯇꯧꯔꯨꯔꯦꯕꯀꯣ꯫ ꯇꯧꯔꯨꯕ ꯃꯇꯝꯁꯤꯗ ꯃꯄꯥ ꯅꯤꯡꯊꯧꯁꯤꯅ ꯁꯥꯎꯔꯦꯕ꯫ "ꯑꯦ, ꯅꯪ ꯑꯩꯒꯤ ꯏꯆꯥ ꯑꯣꯏꯔꯁꯨ ꯅꯪ ꯂꯝ ꯍꯦꯜꯂꯗꯤ ꯅꯪ ꯆꯩꯔꯥꯛ ꯐꯪꯒꯗꯕꯅꯤ, ꯑꯗꯨꯅ ꯅꯪ ꯆꯍꯤ 3 ꯁꯤꯒꯤ ꯂꯝꯁꯤꯗ ꯂꯩꯕ ꯌꯥꯔꯔꯣꯏ" ꯍꯥꯏꯅ ꯇꯥꯟꯊꯣꯛꯑꯦꯕꯀꯣ꯫ ꯅꯤꯡꯊꯧ ꯃꯆꯥꯗꯨ ꯇꯥꯟꯊꯣꯛꯄꯁꯤꯗꯀꯣ, ꯅꯤꯡꯊꯧ ꯃꯆꯥꯁꯦ ꯅꯨꯡꯗꯤ ꯅꯨꯡꯉꯥꯏꯇ꯭ꯔꯦ꯫ ꯑꯗꯨꯏꯁꯨ ꯑꯩ ꯏꯄꯥꯅ ꯇꯥꯟꯊꯣꯛꯑꯕꯅꯤꯅ ꯃꯥꯁꯦ ꯆꯠꯈ꯭ꯔꯦ꯫ ꯆꯠꯈ꯭ꯔꯦ꯫ ꯆꯠꯂꯝꯗꯥꯏꯁꯤꯗ ꯃꯥꯅ ꯁꯅꯥ ꯂꯨꯄꯥ ꯈꯔꯅꯦ, ꯑꯗꯨꯒ ꯌꯥꯝ ꯃꯔꯨ ꯑꯣꯏꯕ ꯃꯅꯤ ꯍꯥꯏꯇꯥꯔꯦꯅꯦꯀꯣ, ꯑꯗꯨꯒꯨꯝꯕ ꯃꯅꯤ ꯃꯇꯨꯝ ꯑꯍꯨꯝ ꯑꯃꯒ ꯃꯥꯁꯦ ꯄꯨꯔꯒ ꯆꯠꯂꯦꯕ꯫ ꯁꯨꯝ ꯂꯥꯛꯄ, ꯁꯨꯝ ꯂꯥꯛꯄꯁꯤꯗ ꯃꯥꯅ ꯃꯥꯒꯤ ꯂꯝꯗꯣ, ꯃꯈꯣꯏꯒꯤ ꯂꯩꯕꯥꯛꯁꯦ ꯂꯥꯟꯊꯣꯔꯛꯑꯦ꯫ ꯂꯥꯟꯊꯣꯔꯛꯑꯀꯥꯟꯁꯤꯗ ꯎꯃꯪ ꯑꯃ ꯐꯥꯎꯔꯛꯑꯦꯕ꯫ ꯎꯃꯪ ꯑꯃ ꯐꯥꯎꯔꯛꯄ ꯃꯇꯝꯁꯤꯗ ꯃꯐꯝꯗꯨꯗ ꯂꯥꯏꯅꯤꯡꯕ ꯅꯨꯄꯥ ꯑꯃ ꯃꯃꯤꯠ ꯎꯏꯁꯤꯜꯂꯒ ꯂꯥꯏ ꯅꯤꯡꯗꯅ ꯂꯩꯔꯝꯃꯦꯕꯀꯣ꯫ ꯑꯗꯨꯒꯤ ꯃꯅꯥꯛꯇꯨꯗ ꯃꯥꯁꯤꯗ ꯆꯪꯁꯜꯂꯒ ꯍꯥꯏꯔꯦ, "ꯂꯥꯏꯅꯤꯡꯕ ꯏꯄꯥ ꯏꯕꯨꯡꯉꯣ, ꯑꯩꯁꯦ ꯌꯥꯝ ꯂꯝ ꯂꯥꯞꯅ ꯂꯥꯛꯄꯅꯤ, ꯏꯄꯥꯒꯤ ꯃꯅꯥꯛꯁꯤꯗ ꯉꯥꯏꯍꯥꯛꯇ ꯂꯩꯖꯈꯤꯒꯦꯅ" ꯍꯥꯏꯔꯦ꯫ ꯑꯗꯩ ꯃꯥꯅ, "ꯅꯪꯕꯨ ꯀꯅꯥꯅꯣ, ꯀꯔꯤꯒꯤ ꯂꯥꯛꯄꯅꯣ, ꯀꯗꯥꯏ ꯆꯠꯇꯣꯏꯅꯣ?" ꯍꯥꯏꯔꯦ꯫ ꯑꯗ ꯃꯥꯅ, "ꯑꯩꯁꯦ ꯏꯄꯥꯅ ꯌꯥꯗꯕ ꯊꯕꯛ ꯑꯃ ꯇꯧꯔꯨꯕꯗꯒꯤ ꯏꯄꯥꯅ ꯇꯥꯟꯊꯣꯔꯛꯄꯅꯤ, ꯑꯩ ꯂꯪꯐꯩ ꯆꯠꯂꯤꯕꯅꯤ" ꯍꯥꯏꯅ ꯍꯥꯏꯔꯦ꯫ "ꯑꯗꯨ ꯑꯣꯏꯔꯒꯗꯤ ꯅꯪꯅꯦ, ꯑꯩ ꯅꯪꯉꯣꯟꯗ ꯀꯩꯅꯣ, ꯄꯥꯎꯇꯥꯛ ꯃꯔꯤꯈꯛ ꯄꯤꯒꯦ, ꯅꯪ ꯃꯁꯤꯒꯤ ꯄꯥꯎꯇꯥꯛꯁꯦ ꯃꯁꯤꯒꯤ ꯃꯇꯨꯡ ꯏꯟꯅ ꯆꯠꯂꯨ, ꯑꯗꯨ ꯑꯣꯏꯔꯗꯤ ꯅꯪ ꯑꯋꯥ ꯑꯅꯥ ꯇꯥꯒꯗꯕꯗꯒꯤ ꯅꯪ ꯁꯣꯏꯗꯅ ꯉꯥꯛꯊꯣꯛꯄ ꯉꯝꯒꯅꯤ" ꯍꯥꯏꯅ ꯍꯥꯏꯔꯦ꯫ "ꯑꯗꯨꯗꯤ ꯍꯥꯏꯕꯤꯌꯨ ꯏꯄꯥ ꯏꯕꯨꯡꯉꯣ" ꯍꯥꯏꯅ ꯍꯥꯏꯔꯦꯅꯦꯀꯣ꯫ ꯑꯗꯨꯗ ꯃꯥꯅ ꯍꯥꯏꯔꯦ, "ꯑꯃꯈꯛꯇꯪ ꯆꯠꯄꯕꯨꯗꯤ ꯑꯅꯤ ꯆꯠꯄꯅ ꯐꯕꯅꯤ" ꯍꯥꯏꯅ ꯍꯥꯏꯔꯦ꯫ "ꯑꯗꯨꯒ ꯀꯔꯤꯒꯨꯝꯕ ꯅꯪꯅ ꯁꯛꯈꯪꯗꯕ ꯃꯤ ꯑꯃꯒꯤ ꯃꯌꯨꯝꯗ ꯆꯥꯕ ꯇꯥꯔꯒꯗꯤ ꯅꯪ ꯄꯣꯠꯇꯣ ꯍꯦꯛꯇ ꯆꯥꯁꯤꯟꯒꯅꯨ꯫ ꯑꯗꯨꯒ ꯆꯥꯔꯤꯕ ꯄꯣꯠꯇꯣ ꯑꯗꯨ ꯅꯪꯅ ꯑꯇꯣꯞꯄ ꯖꯤꯕ ꯑꯃꯗ ꯍꯥꯟꯅ ꯄꯤꯖꯔꯒ ꯌꯦꯡꯉꯨ ꯍꯥꯏꯔꯦ꯫ ꯑꯗꯒꯤ ꯑꯍꯨꯝꯁꯨꯕꯅ ꯀꯩꯅꯣ ꯍꯥꯏꯕ ꯃꯇꯝꯗ, ꯑꯍꯨꯝꯁꯨꯕꯅ ꯉꯁꯥꯏꯒꯤ ꯅꯪꯕꯨ ꯀꯅꯥꯒꯨꯝꯕ ꯑꯃꯅ ꯌꯥꯝ ꯅꯨꯡꯁꯤꯅ ꯁꯤ ꯐꯃꯨꯡꯁꯤꯗ ꯇꯨꯝꯃꯨ ꯍꯥꯏꯅ ꯍꯥꯏꯔꯛꯄ ꯃꯇꯝꯗ ꯅꯪꯅ ꯐꯃꯨꯡꯗꯣ ꯍꯥꯟꯅ ꯌꯦꯡꯗꯅ ꯀꯗꯥꯏꯗ ꯀꯔꯤ ꯂꯩ, ꯑꯩꯅ ꯇꯨꯝꯒꯗꯣꯏꯁꯦ ꯇꯤꯡꯈꯪ ꯂꯩꯕ꯭ꯔꯥ ꯀꯔꯤ ꯂꯩꯕ꯭ꯔꯥ ꯍꯥꯏꯗꯣ ꯍꯥꯟꯅ ꯌꯦꯡꯉꯒ ꯇꯨꯝꯒꯗꯕꯅꯤ ꯍꯥꯏꯔꯦ꯫ ꯑꯍꯨꯝꯁꯨꯕꯅ ꯃꯇꯝ ꯄꯨꯝꯅꯃꯛꯇ ꯅꯪꯁꯦ ꯑꯩ ꯑꯋꯥ ꯑꯅꯥ ꯇꯥꯒꯗꯕꯗꯒꯤ ꯀꯃꯥꯏꯅ ꯀꯟꯒꯗꯒꯦ ꯍꯥꯏꯕꯒꯤ ꯋꯥꯈꯜꯗꯣ ꯑꯗꯨ ꯈꯜꯂꯒ ꯂꯩꯒꯗꯕꯅꯤ, ꯅꯪꯅ ꯅꯇꯣꯝꯗ ꯂꯪꯐꯩ ꯆꯠꯄ ꯇꯥꯔꯗꯤꯅ ꯍꯥꯏꯔꯦ꯫ ꯑꯗꯨꯅ ꯑꯍꯤꯡ ꯑꯃ ꯍꯧꯖꯤꯛꯀꯤ ꯂꯥꯏꯅꯤꯡꯕ ꯅꯨꯄꯥꯗꯨꯒꯤ ꯃꯅꯥꯛꯇ ꯃꯥꯁꯦ ꯂꯦꯛꯑꯝꯃꯦ꯫ ꯑꯗꯨꯒ ꯃꯥꯁꯦ ꯁꯨꯝ ꯆꯠꯂꯦ, ꯁꯨꯝ ꯆꯠꯂꯦꯀꯣ꯫ ꯁꯨꯝ ꯆꯠꯂꯛꯄ ꯃꯇꯝꯁꯤꯗ ꯂꯝꯕꯤꯁꯤꯗ ꯀꯩꯅꯣ ꯑꯃꯅ, ꯀꯔꯤ, ꯎꯆꯦꯛ ꯑꯆꯧꯕꯗꯣ, ꯀꯔꯤ ꯎꯆꯦꯛ ꯍꯥꯏꯔꯦ? ꯎꯃꯥꯏꯕꯤ ꯑꯃꯅꯀꯣ, ꯊꯦꯡꯒꯨ ꯑꯃ ꯀꯩꯅꯣ ꯇꯧꯔꯒ ꯆꯦꯜꯂꯒ ꯄꯨꯔꯛꯑꯦꯕ꯫ ꯊꯦꯡꯒꯨ ꯑꯃ ꯆꯦꯜꯂ ꯄꯨꯔꯛꯄ ꯃꯇꯝꯁꯤꯗ ꯃꯥꯅ ꯀꯃꯥꯏꯅ ꯇꯧꯒꯦꯗ, ꯊꯦꯡꯒꯨꯁꯦ ꯎꯃꯥꯏꯕꯤꯁꯤꯅ ꯁꯨꯝ ꯆꯦꯜꯂꯛꯄꯁꯤꯗ ꯊꯦꯡꯒꯨꯅ ꯂꯨꯝꯊꯔꯛꯄꯗꯒꯤ ꯀꯩꯅꯣꯁꯦ, ꯎꯃꯥꯏꯕꯤꯁꯤꯒꯤ ꯃꯆꯤꯟꯁꯤꯗꯒꯤ ꯊꯦꯡꯒꯨꯁꯦ ꯂꯩꯕꯥꯛꯇ ꯄꯣꯠ ꯂꯥꯎ ꯇꯥꯔꯛꯑꯦ, ꯍꯧꯖꯤꯛꯀꯤ ꯅꯨꯄꯥꯗꯨꯒꯤ ꯃꯃꯥꯡꯗ ꯇꯥꯔꯛꯑꯦꯕꯀꯣ꯫ ꯑꯗꯩ ꯅꯨꯄꯥꯁꯤꯅ ꯅꯨꯡꯉꯥꯏꯇꯅ ꯊꯦꯡꯒꯨꯁꯦ ꯐꯖꯅ ꯈꯣꯝꯒꯠꯄꯤꯔꯦ꯫ ꯈꯣꯝꯒꯠꯂꯒ ꯐꯖꯅ ꯃꯥꯒꯤ ꯑꯅꯥꯕꯒꯗꯣ ꯅꯥꯟꯊꯣꯛꯄꯤꯗꯅ ꯇꯧꯔꯒ ꯊꯦꯡꯒꯨꯁꯦ ꯃꯥꯅ ꯌꯣꯛꯑꯦ꯫ ꯌꯣꯛꯑꯒ ꯃꯥꯒ ꯁꯨꯝ ꯂꯩꯃꯤꯟꯅꯔꯦ꯫ ꯃꯥꯒꯤ ꯆꯥꯕ ꯄꯣꯠꯀꯗꯣ ꯊꯦꯡꯒꯨꯗꯣ ꯄꯤꯖꯔꯒ ꯃꯥꯅ ꯂꯝꯕꯤ ꯆꯠꯄ ꯃꯇꯝꯁꯤꯗ ꯉꯁꯥꯏꯒꯤ ꯂꯥꯏꯅꯤꯡꯕ ꯅꯨꯄꯥꯗꯨꯅ ꯑꯃꯇꯪ ꯆꯠꯄꯕꯨꯗꯤ ꯑꯅꯤ ꯆꯠꯄꯅ ꯐꯩ ꯍꯥꯏꯅ ꯍꯥꯏꯗꯅꯀꯣ꯫ ꯑꯗꯨꯅ ꯊꯦꯡꯒꯨꯁꯦ ꯃꯥꯒꯤ ꯃꯔꯨꯞ ꯑꯣꯏꯅ ꯂꯪꯐꯩ ꯆꯠꯄꯗꯨꯗ ꯃꯥꯒꯤ ꯃꯔꯨꯞ ꯑꯣꯏꯅ ꯄꯨꯔꯒ ꯂꯥꯛꯑꯦꯅꯦ꯫ ꯑꯗꯩꯗꯤ ꯁꯨꯝ ꯂꯥꯛꯑꯦ, ꯁꯨꯝ ꯂꯥꯛꯑꯦ, ꯎꯃꯪꯁꯦ ꯁꯨꯝ ꯐꯥꯎꯔ ꯐꯥꯎꯔ ꯂꯥꯛꯑꯦ꯫ ꯅꯣꯡꯃꯗꯤ ꯀꯃꯥꯏꯅ ꯇꯧꯒꯦ ꯍꯥꯏꯕꯗ, ꯎꯈꯥ ꯑꯃꯁꯤꯗ ꯅꯨꯄꯥꯁꯤꯅ ꯇꯨꯝꯃꯤꯉꯩ ꯃꯇꯝꯁꯤꯗ ꯀꯩꯅꯣ ꯑꯃꯒ, ꯀꯔꯤꯕ, ꯂꯤꯟ ꯑꯃꯒ ꯀ꯭ꯋꯥꯛ ꯑꯃꯒ ꯃꯔꯨꯞ ꯁꯥꯟꯅꯕ꯫ ꯑꯗꯨꯗ ꯀ꯭ꯋꯥꯛꯁꯤꯅ ꯍꯥꯏꯔꯦ ꯂꯤꯟꯁꯤꯗ, "ꯏꯇꯥꯎ, ꯑꯁꯤꯗ ꯅꯨꯄꯥ ꯑꯃ ꯇꯨꯝꯗꯅ ꯂꯩꯔꯦ꯫ ꯑꯗꯨ ꯑꯁꯤꯒꯤ ꯇꯨꯝꯗꯅ ꯂꯩꯕ ꯅꯨꯄꯥꯁꯦ ꯅꯪꯅ ꯑꯃꯨꯛꯇꯪ ꯆꯤꯛꯑꯒꯅꯦ ꯍꯥꯠꯇꯣꯛꯑꯣ, ꯑꯗꯨꯒ ꯑꯩ ꯃꯥꯒꯤ ꯃꯃꯤꯠ ꯑꯁꯤ ꯀꯣꯠꯂꯒ ꯆꯥꯒꯦꯅ ꯍꯥꯏꯔꯦꯕꯀꯣ꯫ ꯑꯗꯩꯗ ꯀꯩꯅꯣꯁꯤꯅ, ꯉꯁꯥꯏꯒꯤ ꯂꯤꯟꯁꯤꯅ, "ꯍꯣꯏ ꯏꯇꯥꯎ" ꯍꯥꯏꯅ ꯇꯧꯔꯒ ꯃꯥꯅ ꯉꯁꯥꯏꯒꯤ ꯅꯨꯄꯥꯗꯨ ꯇꯨꯝꯃꯤꯉꯩꯁꯤꯗ ꯂꯤꯟꯁꯤꯅ ꯆꯤꯛꯑꯒ ꯍꯥꯠꯇꯣꯛꯑꯦꯅꯦ꯫ ꯍꯥꯠꯇꯣꯛꯄ ꯃꯇꯝꯁꯤꯗ ꯉꯁꯥꯏꯒꯤ ꯊꯦꯡꯒꯨꯗꯨꯗꯤ ꯂꯤꯟꯗꯨꯗ ꯀꯩꯁꯨ ꯇꯧꯕ ꯉꯝꯖꯗ꯭ꯔꯦꯗꯅꯀꯣ꯫ ꯀꯩꯁꯨ ꯇꯧꯕ ꯉꯝꯗꯕꯗꯨꯗ ꯃꯥꯅꯅꯦ ꯀꯩꯅꯣ ꯇꯧꯔꯦ, ꯑꯗꯨꯝ ꯇꯨꯃꯤꯟꯅ ꯌꯦꯡꯉ ꯂꯩꯔꯦ꯫ ꯑꯗꯩ ꯉꯥꯏꯍꯥꯛ ꯂꯩꯔꯒ ꯀ꯭ꯋꯥꯛꯁꯤꯅ ꯅꯨꯄꯥꯗꯨꯒꯤ ꯃꯃꯤꯠꯇꯣ ꯀꯣꯠꯂꯒ ꯆꯥꯒꯦꯅ ꯄꯥꯏꯁꯤꯜꯂꯛꯄ ꯃꯇꯝꯁꯤꯗꯅꯦ, ꯊꯦꯡꯒꯨꯁꯤꯅ ꯀ꯭ꯋꯥꯛꯁꯦ ꯃꯥꯅ ꯇꯥꯞ ꯍꯥꯏꯅ ꯐꯥꯔꯦꯕꯀꯣ꯫ ꯃꯥꯏ ꯃꯆꯤꯟꯗꯨꯅ ꯐꯥꯔꯦ꯫ ꯑꯗꯨꯒ ꯀ꯭ꯋꯥꯛꯁꯦ ꯑꯗꯨꯝ ꯆꯤꯛꯑꯒ ꯂꯩꯔꯦ꯫ ꯀ꯭ꯋꯥꯛꯁꯤꯅ "ꯑꯩꯕꯨ ꯊꯥꯗꯣꯛꯄꯤꯌꯨ, ꯑꯩꯕꯨ ꯊꯥꯗꯣꯛꯄꯤꯌꯨ" ꯁꯨꯝ ꯍꯥꯏꯔꯦ꯫ ꯊꯦꯡꯒꯨꯁꯤꯅ ꯁꯨꯡꯊꯥ ꯊꯥꯗꯣꯛꯇ꯭ꯔꯦ, ꯁꯨꯡꯊꯥ ꯊꯥꯗꯣꯛꯇ꯭ꯔꯦ꯫ ꯑꯗꯨꯗꯒꯤꯗꯤ ꯃꯥꯅ ꯉꯁꯥꯏꯒꯤ ꯂꯤꯟꯗꯨ ꯂꯥꯛꯑꯦ꯫ ꯂꯤꯟꯗꯨꯅ ꯀꯩꯅꯣꯁꯦ, ꯉꯁꯥꯏꯒꯤ ꯊꯦꯡꯒꯨꯁꯦ ꯆꯤꯛꯀꯦ ꯍꯦꯛ ꯇꯧꯕꯒ ꯃꯥꯒꯤ ꯃꯈꯣꯡ ꯃꯈꯨꯠꯇꯣ, ꯊꯦꯡꯒꯨꯁꯦ ꯌꯥꯝ ꯀꯟꯗ꯭ꯔꯥ ꯃꯀꯨꯗꯣ, ꯃꯀꯨ ꯃꯅꯨꯡꯁꯤꯗ ꯆꯪꯈ꯭ꯔꯒ ꯂꯤꯟꯁꯤꯅ ꯃꯉꯣꯟꯗ ꯆꯤꯛꯄ ꯈꯣꯠꯄꯁꯦ ꯀꯔꯤꯝꯇ ꯉꯝꯗ꯭ꯔꯦꯅꯦꯀꯣ꯫ ꯉꯝꯗꯕꯗꯨꯗꯩꯗꯤ ꯃꯥꯅ ꯀꯃꯥꯏꯅ ꯇꯧꯒꯦ ꯍꯥꯏꯕꯗ, ꯃꯥꯅ ꯂꯤꯟꯁꯤꯅ ꯍꯥꯏꯔꯦ, "ꯍꯦ ꯊꯦꯡꯒꯨ, ꯅꯪ ꯑꯩꯒꯤ ꯃꯔꯨꯞ ꯀ꯭ꯋꯥꯛꯁꯦ ꯊꯥꯗꯣꯛꯄꯤꯌꯨ" ꯍꯥꯏꯅ ꯍꯥꯏꯔꯦ꯫ ꯑꯗ ꯊꯦꯡꯒꯨꯁꯤꯅ ꯍꯥꯏꯔꯦ, "ꯑꯗꯨ ꯑꯣꯏꯔꯒꯗꯤ ꯅꯪꯅ ꯑꯩꯒꯤ ꯃꯔꯨꯞ ꯇꯥꯏꯕꯪ ꯃꯤꯑꯣꯏꯕꯁꯦ ꯃꯁꯤꯁꯤꯗ ꯅꯪꯅ ꯆꯤꯛꯄꯗꯣ, ꯑꯗꯨꯒꯤ ꯅꯪꯒꯤ ꯃꯍꯨꯗꯣ ꯂꯧꯊꯣꯛꯑꯒ ꯑꯩꯒꯤ ꯃꯔꯨꯞꯁꯦ ꯍꯤꯡꯒꯠꯍꯜꯂꯝꯃꯨ, ꯑꯗꯨ ꯅꯠꯇ꯭ꯔꯤꯈꯩ ꯑꯩꯅ ꯅꯪꯒꯤ ꯃꯔꯨꯞ ꯀ꯭ꯋꯥꯛꯁꯦ ꯊꯥꯗꯣꯛꯑꯣꯏꯅ" ꯍꯥꯏꯔꯦꯅꯦ꯫ ꯑꯗꯩꯗꯤ ꯂꯤꯟꯁꯤꯅ, "ꯐꯔꯦ, ꯐꯔꯦ, ꯑꯗꯨꯗꯤ ꯑꯩ ꯑꯩꯒꯤ ꯍꯨꯗꯨ ꯆꯤꯡꯊꯣꯛꯑꯒꯦꯀꯣ" ꯍꯥꯏꯅ ꯇꯧꯔꯒ ꯃꯥꯅ ꯉꯁꯥꯏꯒꯤ ꯆꯤꯛꯄ ꯃꯐꯝꯗꯨꯗ ꯂꯤꯟꯁꯤꯅ ꯑꯃꯨꯛ ꯆꯤꯛꯑꯒ ꯍꯨꯗꯨ ꯆꯤꯡꯊꯣꯛꯑꯦ꯫ ꯑꯗꯒꯤꯗꯤ ꯉꯁꯥꯏ ꯅꯨꯄꯥꯗꯣ ꯍꯤꯡꯒꯠꯂꯛꯑꯦ, ꯍꯧꯒꯠꯂꯛꯑꯦ꯫ ꯑꯗꯨꯃꯥꯏꯅ ꯍꯧꯒꯠꯂꯛꯄꯗꯨꯗꯩꯗꯤ ꯊꯦꯡꯒꯨꯁꯤꯅ ꯀꯩꯅꯣꯁꯦ, ꯀ꯭ꯋꯥꯛꯁꯦ ꯊꯥꯗꯣꯛꯄꯤꯈ꯭ꯔꯦ꯫ ꯑꯗꯨꯃꯥꯏꯅ ꯇꯧꯗꯅ ꯃꯥꯁꯦ ꯁꯨꯝ ꯂꯥꯛꯑꯦ꯫ ꯁꯨꯝ ꯂꯥꯛꯄꯁꯤꯗ ꯀꯃꯥꯏꯅ ꯇꯧꯒꯦꯗ, ꯃꯥꯅ ꯆꯠꯂꯤꯕ ꯃꯐꯝꯗꯨꯗꯀꯣ, ꯌꯥꯝ ꯁꯥꯊꯤꯕ ꯍꯨꯔꯥꯟꯕ, ꯃꯤ ꯍꯥꯠꯄ ꯏꯃꯨꯡ ꯑꯃ ꯂꯩꯕ ꯖꯥꯠꯅꯦꯕ꯫ ꯏꯃꯨꯡꯗꯨꯗ ꯃꯆꯥꯅꯨꯄꯥ ꯃꯉꯥꯒ ꯃꯆꯥꯅꯨꯄꯤ ꯑꯅꯤꯒ ꯂꯩꯕ꯫ ꯃꯆꯥꯅꯨꯄꯤ ꯑꯅꯤ, ꯑꯍꯟꯁꯦ, ꯃꯁꯤꯗꯤ ꯀꯔꯤ ꯍꯥꯏꯇꯥꯔꯦ, ꯂꯥꯏꯒꯤ ꯀꯩꯅꯣꯁꯦ ꯎꯕꯀꯣ, ꯃꯃꯤꯠ ꯎꯁꯜꯂꯒ ꯂꯥꯏꯃꯤꯠ ꯎꯕ ꯍꯥꯏꯒꯗ꯭ꯔꯥ, ꯑꯁꯤꯒꯤ ꯃꯤꯁꯤꯗ ꯀꯔꯤ ꯌꯥꯎꯏ, ꯀꯩꯗꯧꯏ ꯀꯥꯏꯅ ꯇꯧꯕꯗꯣ ꯈꯪꯕ ꯑꯣꯏꯕ꯫ ꯑꯗꯨꯅ ꯃꯥꯅ ꯌꯦꯡꯕ ꯃꯇꯝꯁꯤꯗ ꯃꯄꯥꯗ ꯍꯥꯏꯔꯦ, "ꯑꯦ, ꯕꯥꯖꯤ, ꯕꯥꯖꯤ, ꯑꯩꯈꯣꯏꯒꯤ ꯎꯃꯪꯁꯤꯗ ꯅꯨꯄꯥ ꯑꯃ ꯂꯥꯛꯑꯦ, ꯅꯨꯄꯥꯁꯤꯗ ꯃꯃꯜ ꯌꯥꯝ ꯌꯥꯝꯕ ꯃꯅꯤ ꯃꯇꯨꯝ ꯑꯍꯨꯝꯈꯛ ꯄꯨꯔꯒ ꯂꯥꯛꯑꯦ꯫ ꯃꯁꯤ ꯅꯨꯄꯥꯁꯦ ꯅꯈꯣꯏꯅ ꯐꯥꯔꯒ ꯄꯣꯔꯛꯑꯣ, ꯑꯗꯨꯒ ꯑꯩꯅ ꯃꯉꯣꯟꯗꯒꯤ ꯃꯅꯤꯁꯦ ꯂꯧꯊꯣꯛꯀꯦ" ꯍꯥꯏꯅ ꯍꯥꯏꯔꯦꯕꯀꯣ꯫ ꯑꯗꯨꯃꯥꯏꯅ ꯍꯥꯏꯕ ꯃꯇꯝꯗꯨꯗ ꯉꯁꯥꯏꯒꯤ ꯃꯄꯥꯁꯤꯅꯦ, ꯃꯥꯒꯤ ꯃꯕꯨꯡ ꯃꯉꯥꯁꯤꯅꯦ ꯆꯠꯂꯒ ꯊꯤꯕ ꯃꯇꯝꯁꯤꯗ ꯉꯁꯥꯏꯒꯤ ꯅꯨꯄꯥꯁꯦ ꯎꯈꯥ ꯑꯃꯗ ꯇꯨꯝꯃ ꯂꯩꯔꯝꯃꯤ꯫ ꯃꯣꯏꯅ ꯐꯥꯔꯒ ꯄꯨꯔꯛꯑꯦꯗꯅ, ꯅꯨꯄꯥꯁꯦ ꯐꯥꯔꯒ ꯄꯨꯔꯒ ꯄꯨꯜꯂꯒ ꯊꯝꯃꯦꯕꯀꯣ꯫ ꯄꯨꯜꯂꯒ ꯊꯝꯃꯦ꯫ ꯑꯗꯨꯗꯒꯤꯗꯤ ꯉꯁꯥꯏꯒꯤ ꯅꯨꯄꯤꯁꯤꯅ ꯀꯩꯅꯣ ꯇꯧꯔꯦ, ꯃꯥꯁꯦ ꯐꯖꯅꯒ ꯊꯥꯗꯣꯛꯄꯤꯔꯦ꯫ ꯑꯗꯨꯒ ꯐꯖꯅꯒ ꯊꯥꯗꯣꯛꯄꯤꯔꯦ ꯍꯥꯏꯔꯒ ꯌꯥꯝ ꯅꯨꯡꯁꯤꯕꯒ ꯁꯥꯗꯅ ꯇꯧꯔꯒ, "ꯑꯁ, ꯅꯪ ꯌꯥꯝ ꯂꯥꯞꯅ ꯂꯥꯛꯑꯦ, ꯋꯥꯔꯝꯃꯅꯤ, ꯑꯩꯒꯤ ꯏꯄꯥꯍꯣꯏꯅ ꯀꯩꯅꯣ ꯇꯧꯔꯤꯁꯦ, ꯅꯪ ꯀꯔꯤꯝꯇ ꯀꯩꯅꯣ ꯇꯧꯔꯨꯅꯨ, ꯅꯨꯡꯉꯥꯏꯇꯕ ꯇꯧꯒꯅꯨ, ꯑꯩꯅ ꯅꯪꯁꯦ ꯃꯈꯣꯏꯗꯒꯤ ꯀꯟꯕꯤꯗꯣꯏꯅꯤꯒ" ꯍꯥꯏꯖꯜꯂꯦꯀꯣ꯫ ꯑꯗꯨꯅ, "ꯂꯥꯛꯑꯣ, ꯂꯥꯛꯑꯣ, ꯅꯪ ꯁꯤꯗꯩꯁꯤꯗ ꯀꯩꯅꯣ ꯇꯧꯔꯣ, ꯂꯥꯛꯑꯣ, ꯆꯥꯛꯀ ꯆꯥꯊꯣꯛꯑꯔꯣ, ꯑꯗꯨ ꯉꯁꯤ ꯑꯍꯤꯡꯁꯤꯃ ꯄꯣꯊꯥꯔꯒ ꯅꯪ ꯀꯩꯅꯣ ꯇꯧꯔꯣ, ꯍꯌꯦꯡ ꯅꯣꯡꯉꯥꯜꯂꯒ ꯅꯪ ꯆꯠꯂꯣ" ꯍꯥꯏꯅ ꯍꯥꯏꯔꯦ꯫ ꯑꯗꯩꯗꯤ, "ꯐꯔꯦ, ꯐꯔꯦ, ꯅꯪ ꯆꯥꯛꯀꯁꯦ ꯆꯥꯊꯣꯛꯑꯣ", ꯑꯩꯅ ꯆꯥꯛ ꯌꯦꯟꯁꯥꯡ ꯑꯍꯥꯎꯕꯒꯗꯣ ꯃꯥꯁꯦ ꯄꯤꯖꯔꯦ, ꯑꯗꯒꯤ ꯄꯨꯊꯣꯔꯛꯑꯦ꯫ ꯑꯗꯨꯗ ꯉꯁꯥꯏꯒꯤ ꯂꯥꯏꯅꯤꯡꯕ ꯅꯨꯄꯥꯗꯨꯅ ꯑꯅꯤꯁꯨꯕ ꯋꯥ ꯑꯃ ꯍꯥꯏꯔꯛꯏꯗꯅ, ꯀꯩ ꯍꯥꯏꯔꯛꯑꯦ? "ꯆꯥꯔꯝꯗꯥꯏꯗ ꯍꯦꯛꯇ ꯆꯥꯁꯟꯒꯅꯨ, ꯁꯥ ꯑꯃꯗ ꯍꯥꯟꯅ ꯄꯤꯖꯧ" ꯍꯥꯏꯗꯅ꯫ ꯑꯗ ꯃꯥꯅ ꯁꯥ ꯑꯃꯗ ꯍꯥꯟꯅ ꯃꯣꯏꯒꯤ ꯍꯨꯏꯗꯨꯗ ꯃꯥꯅ ꯆꯥꯗꯣꯔꯤꯕ ꯑꯆꯥꯄꯣꯠꯇꯨ ꯄꯤꯖꯕ ꯃꯇꯝꯗ ꯍꯨꯏꯁꯦ ꯁꯤꯗꯣꯛꯈ꯭ꯔꯦꯅꯦꯀꯣ꯫ ꯑꯗꯨꯅ ꯃꯥꯁꯦ ꯆꯥꯗ꯭ꯔꯦ꯫ ꯑꯗꯨ ꯆꯥꯗ꯭ꯔꯒ ꯃꯥꯁꯦ ꯀꯩꯅꯣ ꯇꯧꯔꯒ ꯂꯩꯔꯦ꯫ ꯑꯗꯨꯗꯒꯤꯗꯤ ꯉꯁꯥꯏꯒꯤ ꯃꯆꯥꯅꯨꯄꯤ ꯑꯍꯟꯁꯤꯅ ꯅꯨꯄꯥꯁꯦ ꯍꯥꯠꯀꯦ ꯇꯧꯕ, ꯍꯥꯠꯄ ꯉꯝꯗ꯭ꯔꯦꯗꯅꯀꯣ꯫ ꯑꯗ ꯌꯥꯝꯗꯤ ꯁꯥꯎꯅꯤꯡꯉꯦ ꯃꯥꯁꯦ, "ꯃꯁꯤ ꯅꯨꯄꯥꯁꯦ ꯑꯩꯅ ꯍꯥꯠꯀꯦ ꯇꯧꯔꯒ ꯍꯥꯠꯄ ꯉꯝꯗ꯭ꯔꯦ, ꯑꯗꯨꯗꯤ ꯀꯃꯥꯏꯅ ꯇꯧꯅꯤꯅ?" ꯑꯗꯒꯤ ꯃꯥꯅ, "ꯑꯁ, ꯐꯔꯦ, ꯐꯔꯦ, ꯅꯪ ꯀꯩꯗꯧꯔꯦ, ꯆꯥꯛ ꯆꯥꯗ꯭ꯔꯗꯤ? ꯑꯩ ꯑꯁ ꯂꯝꯕꯤꯗ ꯑꯆꯥꯄꯣꯠ ꯌꯥꯝ ꯆꯥꯁꯜꯂꯛꯑꯦ, ꯑꯗꯨꯅ ꯆꯥꯗ꯭ꯔꯕꯅꯤ" ꯈꯨꯝꯃꯦ꯫ "ꯐꯔꯦ, ꯐꯔꯦ, ꯑꯗꯨꯗꯤ ꯅꯪ ꯇꯨꯝꯃꯣ ꯂꯥꯛꯑꯣ" ꯍꯥꯏꯗꯅ ꯍꯥꯏꯔꯦ꯫ ꯑꯗ ꯃꯥꯒꯤ ꯀꯥ ꯑꯃꯁꯤꯗ ꯐꯃꯨꯡꯒꯗꯣ ꯐꯖꯅ ꯊꯥꯕꯤꯔꯒ ꯊꯝꯃꯝꯃꯦꯀꯣ꯫ "ꯅꯪ ꯑꯁꯤ ꯐꯃꯨꯡꯁꯤꯗ ꯅꯨꯡꯉꯥꯏꯅ ꯄꯣꯊꯥꯔꯣ, ꯅꯪ ꯀꯩꯝꯇ ꯅꯨꯡꯉꯥꯏꯇꯕ ꯇꯧꯔꯨꯔꯅꯨ" ꯍꯥꯏꯔꯦ꯫ ꯑꯗꯨꯃꯥꯏꯅ ꯍꯥꯏꯕꯁꯤꯗ ꯉꯁꯥꯏꯒꯤ ꯀꯩꯅꯣꯁꯤꯅ, ꯅꯨꯄꯥꯁꯤꯅ ꯍꯥꯏꯔꯦ, "ꯀꯅꯥꯒꯨꯝꯕ ꯁꯛꯈꯪꯗꯕ ꯑꯃꯅ ꯃꯥꯒꯤ ꯐꯃꯨꯡ ꯐꯖꯅ ꯊꯥꯔ ꯇꯨꯝꯃꯨꯒ ꯍꯥꯏꯔꯒꯗꯤ ꯃꯥ ꯍꯦꯛꯇ ꯇꯨꯝꯁꯤꯟꯒꯅꯨ, ꯐꯃꯨꯡꯗꯣ ꯍꯥꯟꯅ ꯀꯔꯤ ꯂꯩꯒꯦ ꯍꯥꯏꯅ ꯌꯦꯡꯊꯣꯛꯎ" ꯍꯥꯏꯅ ꯍꯥꯏꯗꯅ꯫ ꯑꯗꯨꯃꯥꯏꯅ ꯍꯥꯏꯕꯗꯨꯅ ꯃꯥꯅ ꯐꯃꯨꯡꯁꯤ ꯌꯦꯡꯕ ꯃꯇꯝꯁꯤꯗ ꯐꯃꯨꯡꯁꯤꯒꯤ ꯃꯈꯥꯁꯤꯗ ꯃꯩꯖꯥꯎꯁꯦ ꯍꯧꯔꯦꯒ ꯃꯊꯛꯇꯨꯗꯅ ꯏꯄꯥ ꯄꯥꯕ ꯀꯩꯅꯣ ꯈꯔ, ꯋꯥꯆꯦꯠ ꯈꯔ ꯊꯥꯔꯒ ꯃꯗꯨꯒꯤ ꯃꯊꯛꯇ ꯃꯣꯝꯄꯥꯛ ꯐꯤꯗꯛ ꯊꯥꯖꯤꯟꯕ ꯑꯣꯏ ꯂꯩꯔꯝꯃꯦꯅꯦꯀꯣ꯫ ꯑꯗꯩꯗꯤ ꯃꯥꯅ, "ꯑꯩ ꯃꯁꯤꯗ ꯇꯨꯝꯃꯨꯕ ꯌꯥꯄꯣꯟꯇꯦ, ꯑꯩ ꯃꯁꯤ ꯇꯨꯝꯃꯗꯤ ꯁꯣꯏꯗꯅ ꯁꯤꯔꯅꯤ" ꯍꯥꯏꯗꯅ ꯃꯥꯁꯦ ꯈꯜꯂꯤ꯫ ꯑꯗꯨꯅ ꯃꯥꯅ ꯑꯁ꯭ꯋꯥꯏꯗ ꯂꯩꯕ ꯐꯃꯨꯡ ꯑꯇꯦꯛꯄ ꯑꯃꯈꯛꯇ ꯂꯩꯔꯦ꯫ ꯑꯗꯨꯃꯥꯏꯅ ꯇꯧꯔꯤꯉꯩꯁꯤꯗ ꯃꯆꯥꯅꯨꯄꯤ ꯑꯇꯣꯝꯕꯤ ꯑꯃꯁꯨ ꯂꯩꯗꯅ, ꯃꯆꯥꯅꯨꯄꯤ ꯑꯅꯤ ꯄꯣꯛꯏꯗꯅꯀꯣ, ꯃꯆꯥꯅꯨꯄꯤ ꯑꯇꯣꯝꯕꯤꯁꯦ ꯇꯨꯃꯤꯟꯅ ꯆꯪꯉꯒ ꯍꯥꯏꯔꯤ, "ꯂꯪꯐꯩ ꯆꯠꯄ ꯏꯕꯨꯡꯉꯣ, ꯅꯪꯁꯦ ꯑꯩꯈꯣꯏꯒꯤ ꯏꯆꯦꯒ ꯏꯕꯨꯡꯁꯤꯡꯁꯤꯒ ꯏꯄꯥꯒꯅ ꯅꯪꯁꯦ ꯁꯣꯏꯗꯅ ꯍꯥꯠꯅꯕ ꯍꯣꯠꯅꯅꯤ꯫ ꯑꯗꯣ ꯉꯁꯤꯒꯤ ꯑꯍꯤꯡꯁꯤꯃꯗꯤ ꯅꯪ ꯀꯔꯤꯅꯣ ꯀꯔꯤꯅꯣ ꯑꯃ ꯇꯧꯔꯦ ꯍꯥꯏꯔꯒ ꯅꯪ ꯍꯤꯡꯅꯅꯕ ꯍꯣꯠꯅꯔꯣ꯫ ꯑꯗꯨꯒ ꯃꯊꯪꯒꯤ ꯑꯍꯤꯡꯁꯤꯃꯗꯤ ꯑꯩꯒꯤ ꯄꯥꯂꯤꯅꯤ꯫ ꯃꯁꯤꯒꯤ ꯍꯌꯦꯡꯒꯤ ꯑꯍꯤꯡꯁꯤꯗ ꯅꯪꯁꯦ ꯑꯩꯒ ꯇꯧꯔꯒ ꯏꯄꯥꯒ ꯏꯕꯨꯡꯁꯤꯡꯁꯤꯒꯅ ꯇꯨꯝꯃꯤꯉꯩꯁꯤꯗ ꯑꯩꯈꯣꯏꯁꯤ ꯆꯦꯜꯍꯧꯔꯁꯤ꯫ ꯑꯗꯨ ꯅꯠꯇ꯭ꯔꯗꯤ ꯅꯪꯁꯦ ꯁꯣꯏ ꯍꯥꯠꯄꯤꯈ꯭ꯔꯅꯤ꯫ ꯑꯩꯈꯣꯏꯒꯤ ꯏꯄꯥꯒ ꯏꯕꯨꯡꯒꯁꯤꯡꯁꯤꯗꯤ ꯃꯤ ꯍꯥꯠꯂ ꯍꯥꯠꯂꯒ ꯃꯈꯣꯏꯒꯤ ꯃꯔꯟ ꯃꯊꯨꯝ ꯃꯨꯜꯂꯒ ꯂꯩꯕ ꯃꯤ ꯉꯥꯛꯇꯅꯤꯅ" ꯍꯥꯏꯔꯤꯕꯀꯣ꯫ ꯑꯗꯩꯗꯤ ꯃꯥꯅ, "ꯍꯣ, ꯐꯔꯦ, ꯐꯔꯦ" ꯍꯥꯏꯅ ꯇꯧꯔꯦ꯫ ꯑꯗꯩꯗꯤ ꯉꯁꯥꯏꯒꯤ ꯃꯆꯦꯗꯣ ꯑꯐꯕ꯭ꯔꯥ ꯐꯠꯇꯕ꯭ꯔꯥ? ꯐꯠꯇꯦꯀꯣ꯫ ꯐꯠꯇꯕꯤ ꯃꯆꯦꯁꯤ ꯂꯥꯛꯄ ꯃꯇꯝꯁꯤꯗ ꯃꯥꯅ ꯉꯁꯥꯏꯒꯤ ꯅꯨꯄꯥꯗꯣ ꯃꯩꯅꯨꯡꯗ ꯂꯧꯔꯒ ꯁꯤꯔꯝꯃꯅꯤ, ꯃꯥꯏ ꯃꯄꯣꯠ ꯃꯆꯩꯗꯣ ꯃꯨꯜꯂꯨꯔꯅꯤ, ꯆꯪꯉꯛꯄꯅꯦꯕ꯫ ꯑꯗꯣ ꯏꯔꯦꯅ ꯍꯤꯡꯉꯒ ꯑꯇꯣꯞꯄ ꯐꯃꯨꯡ ꯑꯇꯦꯛꯄꯗꯨꯗ ꯇꯨꯝꯕ ꯂꯩꯔꯝꯕꯗ ꯃꯥꯁꯦ ꯌꯥꯝ ꯁꯥꯎꯅꯤꯡꯉꯦꯕꯀꯣ꯫ ꯑꯗ ꯃꯥꯅ ꯊꯥꯡ ꯑꯃ ꯄꯥꯏꯔꯒ ꯅꯨꯄꯥꯁꯦ ꯍꯥꯠꯀꯦ ꯇꯧꯕꯁꯤꯗ ꯅꯨꯄꯥꯁꯤꯅ ꯍꯥꯏꯔꯦ, "ꯅꯪꯅ ꯇꯧꯔꯤꯕ ꯈꯨꯗꯤꯡꯃꯛꯇꯣ ꯍꯌꯦꯡꯅꯦ ꯅꯪ ꯀꯩꯅꯣ ꯇꯧꯗ ꯅꯤꯡꯉꯝꯃꯛꯇꯗꯅ ꯇꯣꯛꯀꯅꯤꯀꯣ, ꯀꯩꯅꯣꯒꯤ ꯇꯦꯅꯋꯥꯒꯤ ꯋꯥꯔꯤ ꯇꯥꯗꯅ ꯇꯣꯛꯀꯅꯤꯀꯣ" ꯍꯥꯏꯅ ꯍꯥꯏꯔꯦ꯫ ꯑꯗ ꯃꯥꯅ, "ꯀꯔꯤꯅꯣꯅꯦ ꯇꯦꯅꯋꯥꯒꯤ ꯋꯥꯔꯤ ꯍꯥꯏꯕꯣ?" ꯍꯥꯏꯅ ꯋꯥꯔꯤꯁꯤ ꯇꯥꯅꯤꯡꯉꯤꯗꯅꯀꯣ꯫ ꯑꯗꯩꯗ, "ꯐꯔꯦ, ꯐꯔꯦ, ꯅꯪ ꯋꯥꯔꯤ ꯇꯥꯅꯤꯡꯉꯕ ꯑꯣꯏꯗꯤ ꯑꯩ ꯇꯦꯅꯋꯥꯒꯤ ꯋꯥꯔꯤꯗꯨ ꯂꯤꯒꯦꯀꯣ" ꯍꯥꯏꯅ ꯍꯥꯏ꯫ ꯊꯥꯏꯅ ꯃꯃꯥꯡꯉꯩꯗ ꯅꯤꯡꯊꯧ ꯑꯃ ꯂꯩꯔꯝꯃꯤ꯫ ꯅꯤꯡꯊꯧꯁꯤꯒꯤ ꯃꯥꯒꯤ ꯌꯥꯝ ꯆꯥꯟꯅꯕ ꯇꯦꯅꯋꯥ ꯑꯃ ꯂꯩꯔꯝꯃꯤ꯫ ꯇꯦꯅꯋꯥꯁꯤꯒ ꯂꯣꯏꯅꯅ ꯃꯥꯁꯦ ꯅꯣꯡꯃ ꯎꯃꯪꯗ ꯁꯥꯗꯥꯟꯕ ꯆꯠꯄ ꯃꯇꯝꯁꯤꯗ ꯇꯦꯅꯋꯥꯁꯤꯅ ꯀꯩꯅꯣꯒꯤ, ꯃꯥꯒꯤ ꯀꯩꯅꯣ ꯑꯃ, ꯀꯔꯤ ꯍꯥꯏꯇꯥꯔꯦ, ꯁꯤꯗ ꯌꯥꯏ ꯅꯥꯗ ꯌꯥꯏ ꯆꯦꯟꯕ ꯎꯍꯩ ꯑꯃ ꯃꯥꯅ ꯅꯤꯡꯊꯧꯁꯤꯗ ꯄꯤꯕꯅꯤ꯫ ꯅꯤꯡꯊꯧꯁꯤꯗ ꯄꯤꯕ ꯃꯇꯝꯁꯤꯗ ꯅꯤꯡꯊꯧꯁꯤꯗ, "ꯑꯦ, ꯃꯁꯤꯗꯤ ꯑꯩ ꯏꯊꯟꯗ ꯆꯥꯔꯔꯣꯏ, ꯃꯁꯤꯒꯤ ꯍꯩꯁꯤꯗꯤ ꯑꯩꯈꯣꯏꯅ ꯀꯣꯅꯨꯡꯗ ꯄꯨꯔꯦ ꯍꯥꯏꯔꯒ ꯀꯣꯅꯨꯡꯒꯤ ꯏꯪꯈꯣꯜꯗꯨꯗ ꯐꯖꯅ ꯊꯥꯔꯁꯤ, ꯑꯗꯨꯒ ꯄꯥꯜꯂꯛꯄ ꯍꯩꯗꯣ ꯑꯗꯨꯅ ꯂꯩꯕꯥꯛ ꯃꯤꯌꯥꯝꯁꯦ ꯂꯣꯏꯅ ꯆꯥꯔꯒ ꯁꯤꯗꯕ ꯅꯥꯗꯕ ꯅꯨꯡꯉꯥꯏ ꯌꯥꯏꯐꯕ ꯂꯩꯕꯥꯛ ꯑꯃ ꯑꯣꯏꯅꯕ" ꯍꯥꯏꯅ ꯈꯟꯅꯔꯦ꯫ ꯑꯗꯨꯃꯥꯏꯅ ꯇꯧꯕꯁꯤꯗ ꯃꯥꯅ ꯉꯁꯥꯏꯒꯤ ꯀꯩꯅꯣꯁꯦ, ꯍꯩꯁꯦ ꯄꯨꯔꯒ ꯂꯥꯛꯑꯦ꯫ ꯄꯨꯔꯒ ꯂꯥꯛꯑꯀꯥꯟꯁꯤꯗ ꯀꯣꯅꯨꯡꯒꯤ ꯃꯥꯒꯤ ꯍꯩꯀꯣꯜꯁꯤꯗ ꯍꯩꯁꯦ ꯐꯖꯅ ꯊꯥꯔꯦꯅꯦ꯫ ꯊꯥꯔꯀꯥꯟꯁꯤꯗ ꯍꯩꯁꯦ ꯃꯥꯒꯤ ꯃꯥꯂꯤꯗꯨꯗ ꯍꯩꯀꯣꯜ ꯁꯦꯟꯅꯕ, ꯂꯩꯀꯣꯜ ꯁꯦꯟꯅꯕ ꯅꯨꯄꯥꯗꯨꯗ ꯐꯖꯅ ꯊꯥꯔꯣ ꯍꯥꯏꯗꯅ ꯊꯥꯍꯜꯂꯀꯥꯟꯁꯤꯗꯀꯣ, ꯍꯩꯗꯣ ꯐꯖꯅ ꯄꯥꯜꯂꯦ꯫ ꯆꯍꯤ ꯑꯣꯜꯂꯛꯄ ꯃꯇꯝꯗ ꯍꯩꯁꯦ ꯐꯖꯅ ꯄꯥꯟꯕꯗꯒꯤꯗꯤ ꯑꯅ ꯀꯃꯥꯏꯅ ꯇꯧꯒꯦ ꯍꯥꯏꯗ, ꯍꯩꯁꯦ ꯐꯖꯅ ꯄꯥꯜꯂꯦ, ꯑꯗꯨꯗꯤ ꯃꯁꯤꯒꯤ ꯍꯩꯁꯦ ꯀꯩꯅꯣ ꯇꯧꯔꯒꯦ, ꯑꯃꯨꯛꯇ ꯆꯥꯔꯒ ꯁꯤꯗ ꯌꯥꯏ ꯅꯥꯗ ꯌꯥꯏ ꯑꯣꯏꯕ꯭ꯔꯥ ꯍꯥꯏꯗꯨ ꯌꯦꯡꯉꯒꯦ ꯍꯥꯏꯗꯅ ꯇꯧꯔꯦꯅꯦꯀꯣ꯫ ꯑꯗꯩꯗ ꯃꯥꯅ ꯑꯗꯨꯃꯥꯏꯅ ꯇꯧꯕꯁꯤꯗ ꯅꯣꯡꯃꯗꯤ ꯍꯩꯁꯦ ꯑꯃ ꯀꯦꯜꯂꯒ ꯂꯩꯔꯝꯃꯕ꯫ ꯍꯩ ꯑꯃ ꯀꯦꯜꯂ ꯂꯩꯔꯝꯕꯁꯤꯗ ꯂꯤꯟ ꯑꯆꯧꯕ ꯑꯃ ꯂꯥꯛꯑꯒ ꯃꯍꯨꯁꯤ ꯀꯥꯝꯁꯟꯊꯣꯛꯈ꯭ꯔꯕ ꯉꯁꯥꯏꯒꯤ ꯍꯩꯗꯨꯗ꯫ ꯑꯗꯨꯒꯤ ꯀꯦꯜꯂꯛꯄ ꯍꯩꯗꯣ ꯑꯗꯨ ꯄꯨꯔꯒ ꯉꯁꯥꯏꯒꯤ ꯅꯤꯡꯊꯧ ꯃꯅꯥꯏꯁꯤꯗ, ꯅꯤꯡꯊꯧꯁꯤꯗ ꯄꯤꯕ ꯃꯇꯝꯁꯤꯗ ꯃꯁꯤ ꯆꯥꯔꯒꯦ, ꯑꯗꯨꯕꯨ ꯎꯆꯦꯛꯅ ꯍꯥꯏꯕ ꯋꯥꯅꯤ, ꯀꯌꯥꯝ ꯆꯨꯝꯕ ꯆꯨꯝꯗꯕ ꯈꯪꯄꯣꯟꯇꯦ꯫ ꯑꯗꯨꯅ ꯑꯩꯈꯣꯏꯒꯤ ꯀꯩꯅꯣꯁꯤꯗ, ꯍꯨꯏꯁꯤꯗ ꯍꯥꯟꯅ ꯄꯤꯖꯔꯁꯤꯅ ꯍꯨꯏꯗꯨꯗ ꯍꯩꯁꯦ ꯃꯆꯦꯠ ꯑꯃ ꯄꯤꯖꯕ ꯃꯇꯝꯗ ꯉꯁꯥꯏꯒꯤ ꯂꯤꯟꯒꯤ ꯃꯍꯨꯗꯨꯅ ꯌꯥꯝ ꯀꯟꯕꯅꯤꯅ ꯍꯨꯏꯗꯨ ꯁꯤꯗꯣꯛꯈ꯭ꯔꯦꯕꯀꯣ꯫ ꯁꯤꯗꯣꯛꯈꯤꯕ ꯃꯇꯝꯁꯤꯗ ꯃꯥꯅ ꯁꯥꯎꯃꯟꯈꯤꯗꯅ ꯃꯆꯤꯟ ꯊꯤꯕ ꯇꯦꯅꯋꯥ ꯍꯥꯏꯅ ꯃꯥꯁꯦ ꯎꯇꯨꯞꯅ ꯊꯣꯝꯕ ꯇꯦꯅꯋꯥꯁꯦ ꯍꯥꯠꯇꯣꯛꯑꯦ꯫ ꯑꯗꯨꯒ ꯃꯁꯤꯒꯤ ꯍꯩꯁꯦ ꯀꯅꯥꯝꯇ ꯆꯥꯕ ꯌꯥꯗꯦꯀꯣ, ꯃꯁꯤ ꯍꯩꯁꯦ ꯍꯦꯛ ꯆꯥꯕꯗ ꯃꯤ ꯂꯣꯏꯅꯃꯛ, ꯃꯤ ꯍꯦꯛꯇ ꯁꯤꯔꯗꯝꯅꯤꯗꯅ ꯁꯝꯕꯟ ꯈꯥꯖꯤꯜꯂ ꯊꯝꯈ꯭ꯔꯦꯅꯦꯀꯣ꯫ ꯑꯗꯨꯝ ꯈꯥꯖꯤꯜꯂ ꯊꯝꯃꯦ꯫ ꯑꯗꯩꯗꯤ ꯅꯣꯡꯃꯗꯤ ꯃꯅꯦꯝꯕꯣꯛ ꯑꯃꯒ ꯃꯃꯧ ꯅꯨꯄꯤ ꯑꯃꯒ ꯈꯠꯅꯔꯦ, ꯈꯠꯅꯔꯦ꯫ ꯑꯗꯒꯤꯗꯤ ꯈꯠꯅꯕ ꯃꯇꯝꯁꯤꯗ ꯃꯃꯧ ꯅꯨꯄꯤꯁꯤꯅ ꯃꯅꯦꯝꯕꯣꯛꯁꯦ ꯊꯤꯅ ꯇꯧꯃꯟꯈꯤꯗꯅꯀꯣ, ꯃꯅꯦꯝꯕꯣꯛꯁꯤꯅ "ꯑꯁ, ꯑꯩꯗ ꯁꯤꯖꯔꯨꯔꯒꯦ, ꯀꯥꯟꯅ ꯄꯣꯟꯇꯦ" ꯍꯥꯏꯗꯅ ꯇꯧꯔꯒ ꯉꯁꯥꯏꯒꯤ ꯅꯤꯡꯊꯧꯒꯤ ꯀꯅꯥꯝꯇ ꯆꯪꯕ ꯌꯥꯗꯕ, ꯆꯥꯕ ꯌꯥꯗꯕ, ꯍꯦꯛꯇ ꯁꯤꯒꯗꯕ ꯍꯩꯀꯣꯟꯗꯣ, ꯍꯩꯗꯣ ꯃꯥꯅ ꯑꯃ ꯍꯦꯛꯑꯕ ꯆꯥꯊꯣꯛꯎꯔꯦꯅꯦꯀꯣ꯫ ꯆꯥꯊꯣꯛꯎꯕꯗꯩꯗꯤ ꯉꯁꯥꯏꯒꯤ ꯍꯅꯨꯕꯤ ꯑꯁꯣꯟꯕꯤꯗꯣ ꯃꯁꯛ ꯐꯖꯕꯤ ꯂꯩꯁꯥꯕꯤ ꯑꯃ ꯑꯣꯟꯊꯣꯛꯈ꯭ꯔꯦꯅꯦ꯫ ꯑꯗꯩ ꯃꯥꯅ ꯅꯤꯡꯊꯧꯁꯤꯗ ꯍꯥꯏꯔꯤ, "ꯑꯩꯁꯦ ꯁꯨꯃꯥꯏ ꯁꯨꯃꯥꯏꯅ ꯇꯧꯕꯅꯦ, ꯑꯗꯨꯒ ꯅꯤꯡꯊꯧꯒꯤ ꯍꯩꯁꯦ ꯆꯥꯔꯨꯕꯗꯩ ꯑꯩꯁꯦ ꯂꯩꯁꯥꯕꯤ ꯑꯣꯟꯊꯣꯛꯈ꯭ꯔꯦ" ꯍꯥꯏꯔꯤꯀꯣ꯫ ꯑꯗꯨꯃꯥꯏꯅ ꯍꯥꯏꯕ ꯃꯇꯝꯗꯨꯗ ꯉꯁꯥꯏꯒꯤ ꯀꯩꯅꯣꯗꯨꯗꯤ, ꯅꯤꯡꯊꯧꯗꯨꯗꯤ ꯃꯥꯅ ꯇꯦꯅꯋꯥꯗꯣ ꯍꯥꯠꯇꯣꯛꯈ꯭ꯔꯦꯗꯅꯀꯣ꯫ ꯇꯦꯅꯋꯥꯗꯨꯅꯗꯤ ꯃꯁꯤ ꯁꯤꯗ ꯌꯥꯏ ꯅꯥꯗ ꯌꯥꯏ ꯑꯣꯏꯕ ꯍꯩꯅꯤ, ꯎꯍꯩꯅꯤꯅ ꯍꯥꯏꯔꯝꯃꯤꯗꯅ꯫ ꯍꯥꯏꯔꯝꯃꯗꯤ ꯇꯦꯅꯋꯥꯗꯣ ꯍꯥꯠꯇꯣꯛꯈ꯭ꯔꯕꯅꯤꯅ ꯅꯤꯡꯊꯧꯗꯨ ꯅꯨꯡꯉꯥꯏꯔꯝꯒꯗ꯭ꯔꯥ? ꯅꯨꯡꯉꯥꯏꯔꯝꯃꯣꯏꯀꯣ꯫ ꯑꯗꯨꯃꯥꯏꯅ ꯇꯧꯗꯅ ꯅꯪꯅ ꯑꯩꯁꯦ ꯍꯥꯠꯇꯣꯛꯈ꯭ꯔꯒꯗꯤ ꯅꯪ ꯅꯨꯡꯉꯥꯏꯇꯕ ꯂꯩꯅꯤꯗ ꯍꯥꯏꯅ ꯋꯥꯔꯤꯁꯦ ꯂꯤꯔꯤꯉꯩꯗ ꯅꯣꯡꯁꯦ ꯉꯥꯟꯊꯣꯛꯈ꯭ꯔꯦꯕꯀꯣ꯫ ꯑꯗꯩꯗꯤ ꯃꯆꯦꯁꯦ ꯁꯥꯎꯔ ꯆꯠꯈ꯭ꯔꯦ꯫ ꯁꯥꯎꯔ ꯆꯠꯈꯤꯕ ꯃꯇꯝꯁꯤꯗ ꯅꯣꯡꯉꯥꯜꯂꯕꯅꯤꯅ ꯃꯣꯏ ꯃꯤꯗꯣ ꯍꯥꯠꯄ ꯌꯥꯗ꯭ꯔꯦꯕ꯫ ꯑꯗꯒꯤ ꯃꯊꯪꯒꯤ ꯑꯃꯨꯛ ꯅꯨꯡꯗꯥꯡ ꯑꯃꯨꯛ ꯑꯣꯏꯔꯛꯑꯦ꯫ ꯅꯨꯡꯗꯥꯡ ꯑꯃꯨꯛ ꯑꯣꯏꯔꯛꯄꯁꯤꯗ ꯃꯅꯥꯎꯅꯨꯄꯤꯁꯤꯅ ꯍꯥꯏꯔꯦ, "ꯏꯆꯦ, ꯅꯪꯅ ꯍꯥꯠꯄ ꯉꯝꯗ꯭ꯔꯁꯨꯕ, ꯑꯩꯅ ꯉꯁꯤ ꯁꯣꯏꯗꯅ ꯅꯨꯄꯥꯗꯣ ꯍꯥꯠꯂꯅꯤ, ꯅꯈꯣꯏ ꯀꯩꯝꯇ ꯆꯤꯡꯅꯔꯨꯔꯅꯨ, ꯅꯈꯣꯏ ꯅꯨꯡꯉꯥꯏꯅ ꯇꯨꯝꯃꯣ, ꯄꯣꯊꯥꯔꯣ, ꯑꯆꯥꯄꯣꯠ ꯆꯥꯛꯀꯗꯣ ꯅꯕꯨꯛ ꯊꯟ ꯊꯟ ꯆꯥꯔ ꯉꯁꯤꯗꯤ ꯅꯨꯡꯉꯥꯏꯅ ꯄꯣꯊꯥꯔꯣ꯫ ꯑꯗꯣ ꯑꯩꯅ ꯁꯣꯏꯗꯅ ꯅꯨꯄꯥꯁꯦ ꯍꯥꯠꯂꯒ ꯃꯉꯣꯟꯗ ꯌꯥꯎꯔꯤꯕ ꯃꯅꯤ ꯃꯇꯨꯝ ꯑꯍꯨꯝꯗꯣ ꯑꯩꯅ ꯁꯣꯏꯗꯅ ꯂꯧꯔꯛꯀꯅꯤ, ꯑꯗꯨꯒ ꯅꯈꯣꯏꯗ ꯁꯣꯏꯗꯅ ꯁꯤꯟꯅꯗꯣꯏꯅꯤꯅ" ꯍꯥꯏꯔꯦ꯫ ꯑꯗꯨꯃꯥꯏꯅ ꯍꯥꯏꯕꯗꯨꯗꯒꯤꯗꯤ ꯃꯣꯏ ꯃꯅꯥꯎꯅꯨꯄꯤꯗꯨ ꯊꯥꯖꯗꯅ ꯃꯈꯣꯏ ꯃꯌꯥꯝꯁꯦ ꯆꯥꯗꯅ ꯊꯛꯇꯅ ꯍꯌꯦꯡꯗꯤ ꯃꯅꯤ ꯃꯇꯨꯝ ꯑꯍꯨꯝ ꯐꯪꯗꯣꯔꯕꯅꯤꯅ ꯇꯧꯔꯅ ꯃꯈꯣꯏꯁꯦ ꯅꯨꯡꯉꯥꯏ ꯇꯨꯝꯈ꯭ꯔꯦ꯫ ꯑꯗꯨꯃꯥꯏꯅ ꯇꯧꯕ ꯃꯇꯝꯁꯤꯗ ꯀꯃꯥꯏꯅ ꯇꯧꯒꯦꯗ, ꯀꯩꯅꯣꯁꯤꯅ, ꯃꯅꯥꯎꯅꯨꯄꯤꯁꯤꯅ ꯇꯨꯃꯤꯟꯅ ꯂꯥꯛꯑꯦ꯫ ꯑꯗꯨꯒꯅꯦ ꯃꯥ ꯍꯥꯏꯔꯛꯑꯦ, "ꯃꯍꯥꯁꯣꯏ, ꯑꯗꯨꯕꯨꯔꯣ ꯑꯩꯈꯣꯏꯒꯤꯅꯦ ꯄꯥꯕꯨꯡꯒꯤꯅꯦ ꯀꯩꯅꯣꯁꯤꯗꯅꯦ, ꯑꯩꯈꯣꯏꯒꯤ ꯕꯥꯖꯤꯒꯤ ꯁꯒꯣꯜ ꯀꯩꯅꯣꯁꯤꯗ ꯃꯥꯒꯤ ꯁꯒꯣꯜ ꯊꯝꯐꯝꯁꯤꯗꯅꯦ ꯁꯒꯣꯜ ꯑꯅꯤ ꯂꯩꯕꯅꯤ, ꯁꯒꯣꯜ ꯑꯆꯧꯕ ꯑꯃꯒ ꯃꯆꯥ ꯑꯃꯒ꯫ ꯑꯗꯨꯒꯤ ꯁꯒꯣꯜ ꯑꯆꯧꯕꯗꯣ ꯑꯗꯨ ꯄꯨꯔꯛꯑꯣ, ꯑꯗꯨꯒ ꯑꯩꯈꯣꯏꯅꯤ ꯆꯦꯟꯈ꯭ꯔꯁꯤ꯫ ꯃꯥꯅ ꯀꯩꯅꯣ ꯇꯧꯕ, ꯆꯦꯟꯕ ꯃꯇꯝꯗꯅꯦ ꯑꯩꯈꯣꯏ ꯀꯩꯅꯣ ꯇꯧꯔꯔꯣꯏ, ꯅꯣꯡꯉꯥꯜꯂꯛꯄ ꯃꯇꯝꯗꯗꯤ ꯑꯩꯈꯣꯏꯒꯤ ꯎꯃꯪꯁꯤ ꯂꯥꯟꯊꯣꯛꯑꯦꯔꯒ ꯑꯇꯣꯞꯄ ꯎꯃꯪ ꯑꯃ ꯌꯧꯔꯕꯅꯤꯅ ꯑꯩꯈꯣꯏꯒꯤ ꯏꯄꯥꯍꯣꯏꯅ ꯃꯥꯁꯦ ꯀꯩꯅꯣ ꯇꯧꯕ, ꯑꯩꯈꯣꯏ ꯐꯥꯕ ꯀꯩꯁꯨ ꯉꯝꯃꯔꯣꯏ ꯍꯥꯏꯅ ꯍꯥꯏꯔꯦ꯫ ꯑꯗꯩ ꯑꯃꯝꯕꯗꯨꯗ ꯅꯨꯄꯥꯗꯨꯗꯤ ꯈꯪꯗꯕꯅꯤꯅ ꯁꯒꯣꯜ ꯃꯆꯥꯗꯨ ꯑꯣꯏꯅ ꯊꯧꯔꯒ ꯂꯥꯛꯑꯦꯅꯦ꯫ ꯑꯗꯨꯒ ꯅꯨꯄꯤꯗꯨꯁꯨ ꯑꯃꯝꯕꯗꯨꯗ ꯎꯗꯗꯅ ꯆꯥꯅ ꯊꯛꯅꯕ ꯀꯩꯀꯥ ꯈꯔ ꯍꯥꯞꯆꯤꯜꯂꯒ ꯁꯒꯣꯜꯗꯨꯗ ꯇꯧꯔ ꯃꯈꯣꯏꯅꯤꯁꯤ ꯆꯦꯜꯂꯛꯑꯦ꯫ ꯆꯦꯜꯂꯛꯑꯦ, ꯁꯨꯝ ꯆꯦꯜꯂꯛꯑꯦ꯫ ꯑꯗꯨꯒꯗꯤ ꯂꯝꯕꯤꯗꯣ ꯇꯪꯈꯥꯏ ꯑꯃꯇꯪ ꯆꯠꯂꯤꯉꯩꯗ ꯅꯣꯡꯁꯤ ꯉꯥꯟꯊꯣꯔꯛꯄꯅ ꯍꯥꯜꯂꯦꯅꯦꯀꯣ꯫ ꯅꯣꯡ ꯉꯥꯟꯊꯣꯔꯛꯄ ꯍꯥꯟꯕꯗꯨꯗ ꯃꯣꯏꯅꯅꯦ, "ꯑꯁ, ꯁꯤꯗꯤ ꯀꯃꯥꯏꯅ ꯇꯧꯅꯤ? ꯑꯩꯈꯣꯏ ꯏꯄꯥꯍꯣꯏ ꯇꯥꯟꯅꯔꯛꯑꯅꯤꯅ" ꯍꯥꯏꯕꯒ ꯇꯧꯕꯒ ꯉꯁꯥꯏꯒꯤ ꯁꯒꯣꯜ ꯑꯌꯥꯡꯕ ꯑꯃ ꯂꯩꯍꯧꯕꯗꯣ, ꯑꯗꯨ ꯇꯣꯡꯉꯒꯅꯦ ꯃꯄꯥꯒ ꯃꯕꯨꯡ ꯃꯉꯥꯁꯤꯒ ꯇꯥꯟꯅꯔꯛꯑꯦꯅꯦꯀꯣ꯫ ꯃꯕꯨꯡ ꯃꯉꯥꯗꯨꯅ ꯁꯒꯣꯜꯗꯣ ꯈꯔ ꯄꯤꯛꯄ ꯇꯣꯡꯉꯛꯄꯅꯤꯅ ꯈꯔ ꯀꯩꯅꯣ ꯇꯧꯔ ꯃꯅꯤꯡꯗ ꯂꯩꯍꯧꯔꯦ, ꯃꯄꯥꯗꯨꯅ ꯍꯥꯟꯅ ꯂꯥꯛꯑꯦ꯫ "ꯑꯁ, ꯑꯗꯨꯗꯤ ꯑꯩ ꯀꯃꯥꯏꯅ ꯇꯧꯅꯤ? ꯑꯩꯁꯦ ꯁꯣꯏ ꯍꯥꯠꯈ꯭ꯔꯅꯤ ꯅꯣꯏ ꯅꯄꯥꯍꯣꯏꯅ" ꯍꯥꯏꯅ ꯍꯥꯏꯔꯦꯅꯦ꯫ "ꯑꯦ, ꯉꯥꯆꯣꯏ, ꯀꯩꯝꯇ ꯄꯥꯈꯠꯀꯅꯨ, ꯅꯪ ꯑꯁꯤ ꯎ ꯃꯊꯛꯁꯤꯗ ꯀꯥꯈꯠꯂꯣ, ꯑꯗꯨꯒꯅꯦ ꯍꯣꯔꯦꯟꯅꯦ ꯑꯩꯒꯤ ꯏꯄꯥꯁꯤꯅ ꯅꯪꯕꯨ ꯇꯥꯟꯅꯔꯛꯄ ꯃꯇꯝꯗꯣ, ꯑꯗꯩꯗ ꯅꯪ ꯑꯩꯅ ꯏꯄꯥꯅ ꯇꯣꯡꯉꯛꯄ ꯁꯒꯣꯜꯁꯦ ꯊꯧꯔꯒ ꯂꯥꯛꯀꯦ, ꯑꯗꯨꯒ ꯅꯪ ꯁꯒꯣꯜꯁꯤꯗ ꯆꯣꯡꯊꯔꯛꯑꯣ, ꯑꯗꯨꯒ ꯏꯕꯥꯅꯤ ꯆꯦꯟꯈꯤꯁꯦ" ꯍꯥꯏꯔꯦ꯫ ꯑꯗꯨꯃꯥꯏꯅ ꯍꯥꯏ ꯍꯥꯏꯅ ꯇꯧꯔꯤꯉꯩ ꯀꯥꯟꯁꯤꯗ ꯉꯁꯥꯏꯒꯤ ꯀꯩꯅꯣꯁꯤ, ꯃꯄꯥꯁꯤ ꯌꯧꯁꯜꯂꯛꯑꯦꯅꯦꯀꯣ꯫ ꯃꯄꯥꯁꯤ ꯌꯧꯁꯜꯂꯛꯑꯦ, ꯑꯗꯨꯒ ꯉꯁꯥꯏꯒꯤ ꯅꯨꯄꯥꯗꯨ ꯎ ꯃꯊꯛꯇ ꯀꯥꯈꯠꯈ꯭ꯔꯦ꯫ ꯑꯗꯩ ꯃꯆꯥꯅꯨꯄꯤ ꯑꯇꯣꯝꯕꯤꯅ ꯀꯞꯁꯟꯅꯔꯦ꯫ "ꯑꯣ ꯕꯥꯖꯤ, ꯑꯁꯤꯒꯤ ꯅꯨꯄꯥꯁꯤꯅꯅꯦ ꯑꯩꯁꯦ ꯐꯥꯔꯒ ꯄꯨꯔꯤꯅꯦꯕꯀꯣ, ꯑꯁꯤꯒꯤ ꯎ ꯃꯊꯛꯁꯤꯗ ꯀꯥꯈꯠꯈ꯭ꯔꯦ, ꯑꯗꯨꯅ ꯑꯁꯤꯒꯤ ꯅꯨꯄꯥꯁꯦ ꯑꯃꯨꯛꯇ ꯀꯩꯅꯣ ꯇꯧꯔꯒ ꯐꯥꯔꯒ ꯑꯃꯨꯛꯇ ꯍꯥꯠꯇꯣꯛꯄꯤꯌꯨ, ꯑꯩ ꯌꯥꯝ ꯁꯥꯎꯅꯤꯡꯉꯦ, ꯑꯩ ꯌꯥꯝ ꯁꯥꯎꯅꯤꯡꯉꯦ" ꯀꯥꯏꯅ ꯃꯥꯁꯦ ꯃꯈꯣꯡꯒ ꯊꯤꯟꯗꯅ ꯀꯞꯁꯟꯅꯔꯦꯅꯦꯀꯣ꯫ ꯑꯗꯩꯗꯤ ꯃꯄꯥꯁꯦ ꯊꯥꯖꯗꯅ, "ꯑꯁ, ꯃꯥꯒꯨꯝꯕꯅ ꯑꯩꯕꯨ ꯎꯁꯤꯠꯇꯕ, ꯑꯩꯒꯤ ꯏꯆꯥꯗ ꯎꯁꯤꯠꯇꯕ ꯌꯥꯕ꯭ꯔꯥ?" ꯍꯥꯏꯅ ꯇꯧꯔꯒ ꯃꯥꯅ ꯀꯥꯈꯠꯂꯤ, ꯎ ꯃꯊꯛꯇ ꯀꯥꯈꯠꯂꯒ ꯅꯨꯄꯥꯁꯦ ꯐꯥꯒꯦꯅ ꯀꯥꯈꯠꯈ꯭ꯔꯤꯉꯩꯗ ꯃꯆꯥꯅꯨꯄꯤ ꯑꯇꯣꯝꯕꯤꯁꯤꯅ ꯃꯄꯥꯅ ꯇꯣꯡꯉꯛꯄ ꯁꯒꯣꯜ ꯑꯌꯥꯡꯕꯗꯣ ꯑꯗꯣ ꯁꯠ ꯂꯥꯎꯅ ꯃꯥꯒꯤ ꯎ ꯃꯈꯥꯁꯤ ꯊꯧꯖꯤꯜꯂꯦ꯫ ꯑꯗꯩꯗꯤ ꯅꯨꯄꯥꯗꯣ ꯐꯠ ꯂꯥꯎꯅ ꯁꯒꯣꯜ ꯃꯊꯛꯇ ꯆꯣꯡꯊꯔꯒ ꯃꯈꯣꯏꯅꯤꯁꯤ ꯆꯦꯟꯈ꯭ꯔꯦ꯫ ꯑꯗꯩꯗꯤ ꯁꯒꯣꯜ ꯑꯌꯥꯡꯕꯁꯨ ꯂꯩꯍꯧꯗ꯭ꯔꯦ, ꯑꯗꯨꯒ ꯀꯩꯅꯣ ꯁꯒꯣꯜ ꯃꯆꯥ ꯑꯇꯞꯄꯗꯨ ꯑꯣꯏꯅ ꯂꯩꯍꯧꯔꯕꯅꯤꯅ ꯃꯄꯥꯗꯨ ꯇꯥꯟꯅꯕ ꯐꯪꯗ꯭ꯔꯦ, ꯃꯕꯨꯡꯁꯤꯡꯗꯨ ꯇꯥꯟꯅꯕ ꯐꯪꯗ꯭ꯔꯦꯗꯅ꯫ ꯃꯣꯏꯅ ꯑꯇꯣꯞꯄ ꯂꯝ ꯑꯃꯗ ꯆꯠꯂꯒ ꯃꯣꯏꯁꯦ ꯅꯨꯡꯉꯥꯏꯅ ꯂꯩꯈ꯭ꯔꯦꯕꯀꯣ꯫ ꯅꯨꯡꯉꯥꯏꯅ ꯂꯩꯔꯀꯥꯟꯁꯤꯗ ꯃꯐꯝꯗꯨꯗ ꯌꯥꯝ ꯅꯨꯡꯉꯥꯏꯅ ꯂꯩꯔꯦ꯫ ꯑꯗꯨꯗꯒꯤ ꯉꯁꯥꯏꯒꯤ ꯃꯥꯒꯤ ꯇꯥꯟꯊꯣꯛꯄꯒꯤ ꯃꯇꯝꯗꯣ, ꯃꯄꯥ ꯅꯤꯡꯊꯧꯗꯨꯅ ꯃꯥꯁꯦ ꯇꯥꯟꯊꯣꯛꯄꯒꯤ ꯃꯇꯝꯗꯣ ꯂꯣꯏꯔꯦꯕꯀꯣ, ꯆꯍꯤ 2 ꯁꯨꯔꯦ꯫ ꯃꯥꯅ ꯃꯌꯨꯝꯗ ꯍꯜꯂꯛꯑꯦ꯫ ꯃꯌꯨꯝꯗ ꯍꯜꯂꯛꯑꯀꯥꯟꯁꯤꯗ ꯉꯁꯥꯏꯒꯤ ꯍꯨꯔꯥꯟꯕꯒꯤ, ꯃꯤ ꯍꯥꯠꯄꯒꯤ ꯃꯆꯥꯅꯨꯄꯤꯗꯣ, ꯃꯥꯗꯤ ꯑꯐꯕ ꯑꯣꯏꯗꯅꯀꯣ, ꯑꯐꯕ ꯑꯣꯏꯕꯅꯤꯅ ꯅꯤꯡꯊꯧꯒꯤ ꯂꯩꯕꯥꯛꯇꯨꯗ ꯂꯥꯛꯑꯦ꯫ ꯑꯗꯨꯒ ꯅꯤꯡꯊꯧꯒꯤ ꯃꯍꯥꯔꯥꯅꯤ ꯑꯣꯏꯗꯅ ꯃꯥꯁꯦ ꯅꯨꯡꯉꯥꯏꯅ ꯄꯥꯟꯈꯤꯕ꯫ ꯑꯗꯣ ꯉꯁꯥꯏꯒꯤ ꯃꯆꯦ ꯐꯠꯇꯕꯤꯗꯨꯗꯤ ꯀꯩꯗꯧꯔ ꯂꯩꯔꯝꯒꯅꯤ? ꯑꯗꯨꯝ ꯃꯤ ꯍꯥꯠꯇꯅ, ꯃꯤ ꯃꯕꯨꯡꯒ ꯃꯄꯥꯒꯅ ꯃꯤ ꯍꯥꯠꯄꯗꯣ ꯃꯥꯁꯨ ꯑꯗꯨꯝ ꯌꯥꯎꯔꯒ ꯂꯩꯔꯝꯗꯣꯏ ꯅꯠꯇ꯭ꯔꯥ? ꯑꯗꯣ ꯃꯅꯥꯎꯅꯨꯄꯤ ꯑꯐꯕꯤꯗꯨꯗꯤ ꯀꯩꯗꯧꯔꯦ? ꯃꯍꯥꯔꯥꯅꯤ ꯑꯣꯏꯈ꯭ꯔꯦ꯫ ꯑꯗꯣ ꯃꯤ ꯍꯥꯠꯄꯒ ꯃꯤ ꯀꯟꯕꯒꯁꯦ ꯀꯅꯥꯅ ꯍꯦꯟꯅ ꯐꯩ? ꯃꯤ ꯀꯟꯕ꯫ ꯃꯤ ꯀꯟꯕꯅ ꯀꯩ ꯍꯩꯀꯣ? ꯑꯗꯨꯅ ꯃꯇꯝ ꯄꯨꯝꯅꯃꯛꯇ ꯑꯐꯕ ꯃꯤ ꯑꯣꯏꯒꯗꯕꯅꯤ, ꯅꯠꯇ꯭ꯔꯥ? ꯃꯤꯒꯤ ꯐꯠꯇꯅꯕ, ꯃꯤꯒꯤ ꯃꯥꯡꯅꯅꯕ ꯇꯧꯕ ꯍꯧꯅꯗꯦꯀꯣ꯫ ꯌꯥꯔꯕ? ꯑꯇꯩꯗꯤ ꯀꯔꯤ ꯀꯔꯤ ꯇꯥꯅꯤꯡꯉꯤ? ꯂꯣꯏꯁꯜꯂꯣ ꯍꯥꯏꯔꯣ? ꯍꯥ? ꯂꯣꯏꯁꯜꯂꯦ? ꯑꯣ꯫ ꯂꯣꯏꯁꯜꯂꯁꯤꯀꯣ ꯉꯁꯤꯗꯤ꯫ ꯃꯊꯪꯒꯤ ꯀꯩꯅꯣꯗ, ꯃꯊꯪꯒꯤ ꯂꯥꯁ ꯁꯟꯗꯦꯗ ꯑꯃꯨꯛ ꯇꯧꯔꯁꯤꯀꯣ, ꯃꯊꯪ ꯊꯥꯒꯤ꯫ ꯋꯥꯔꯤ ꯅꯨꯡꯉꯥꯏꯕ꯭ꯔꯥ? ꯅꯨꯡꯉꯥꯏ꯫ ꯋꯥꯔꯤ ꯌꯥꯝ ꯅꯨꯡꯉꯥꯏ꯫ ꯃꯊꯪꯗꯗꯤ ꯌꯥꯝ ꯅꯨꯡꯉꯥꯏꯕ ꯑꯃ ꯑꯧ, ꯃꯊꯪꯗꯗꯤ ꯌꯥꯝ ꯅꯨꯡꯉꯥꯏꯕ ꯑꯃ꯫